ꯁꯅꯥ ꯂꯩꯕꯥꯛ ꯃꯅꯤꯄꯨꯔ ꯍꯛꯆꯥꯡ ꯁꯥꯖꯦꯜ ꯊꯥꯡ ꯇꯥ ꯁꯤꯟꯗꯝ ꯁꯪꯂꯦꯟ ꯅꯝꯕꯣꯜꯒꯤ 43ꯁꯨꯕ ꯃꯄꯣꯛ ꯀꯨꯝꯑꯣꯟ ꯊꯧꯔꯝꯒ ꯂꯣꯏꯅꯅ ꯊꯥꯡ ꯇꯥꯒꯤ ꯒꯨꯔꯨꯗꯦꯕ ꯁꯅꯁꯝ ꯔꯨꯗ꯭ꯔꯒꯤ 143ꯁꯨꯕ ꯃꯄꯣꯛ ꯀꯨꯝꯑꯣꯟ ꯊꯧꯔꯝ ꯉꯁꯤ ꯅꯝꯕꯣꯜ ꯈꯥ ꯖꯤꯔꯤ ꯃꯃꯥꯡ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ ꯕꯣꯇꯅꯤ ꯗꯤꯄꯥꯔꯠꯃꯦꯟꯠꯀꯤ ꯑꯦꯁꯣꯁꯤꯌꯦꯠ ꯄ꯭ꯔꯣꯐꯦꯁꯔ ꯗꯥꯛꯇꯔ S Suresh Kumar, ꯁꯅꯥ ꯂꯩꯕꯥꯛ ꯃꯅꯤꯄꯨꯔ ꯍꯛꯆꯥꯡ ꯁꯥꯖꯦꯜ ꯊꯥꯡ ꯇꯥ ꯁꯤꯟꯗꯝ ꯁꯪꯂꯦꯟꯒꯤ ꯄ꯭ꯔꯁꯤꯗꯦꯟꯠ ꯂꯥꯏꯐ꯭ꯔꯥꯛꯄꯝ ꯆꯥꯎꯕ, S ꯀꯨꯂꯥ ꯋꯨꯃꯦꯟꯁ ꯀꯣꯂꯦꯖꯀꯤ ꯗꯤꯄꯥꯔꯠꯃꯦꯟꯠ ꯑꯣꯐ ꯏꯖꯨꯀꯦꯁꯟꯒꯤ ꯑꯦꯁꯤꯁꯇꯦꯟꯠ ꯄ꯭ꯔꯣꯐꯦꯁꯔ ꯃꯨꯇꯨꯝ ꯁꯨꯔꯖꯤꯠꯅ ꯃꯊꯪꯁꯤꯠꯅ ꯆꯤꯐ ꯒꯦꯁ꯭ꯠ, ꯄ꯭ꯔꯁꯤꯗꯦꯟꯠ ꯑꯃꯗꯤ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯁꯅꯥ ꯂꯩꯕꯥꯛ ꯃꯅꯤꯄꯨꯔ ꯍꯛꯆꯥꯡ ꯁꯥꯖꯦꯜ ꯊꯥꯡ ꯇꯥ ꯁꯤꯟꯗꯝ ꯁꯪꯂꯦꯟꯒꯤ ꯄ꯭ꯔꯁꯤꯗꯦꯟꯠ ꯂꯥꯏꯐ꯭ꯔꯥꯛꯄꯝ ꯆꯥꯎꯕꯅ ꯍꯥꯏ, ꯍꯧꯖꯤꯛ ꯃꯇꯝꯒꯤ ꯃꯤꯔꯣꯜꯅ ꯁꯔꯤꯠ ꯁꯔꯥ ꯊꯥꯡ ꯇꯥꯒꯤ ꯃꯒꯨꯟ ꯑꯁꯤ ꯀꯥꯎꯁꯤꯜꯂꯛꯄꯒꯨꯝ ꯇꯧꯔꯦ꯫ ꯃꯁꯥꯟꯅ ꯑꯁꯤꯅ ꯃꯔꯨ ꯑꯣꯏꯅ ꯊꯧꯒꯜꯂꯣꯟ ꯑꯃꯗꯤ ꯃꯁꯥ ꯉꯥꯛꯊꯣꯛꯆꯅꯕ ꯍꯥꯏꯕꯅꯆꯤꯡꯕ ꯃꯈꯜ ꯃꯈꯥ ꯀꯌꯥꯒꯤ ꯂꯧꯁꯤꯡ ꯇꯥꯛꯂꯤꯕꯅꯤ꯫ ꯃꯁꯥꯟꯅ ꯑꯁꯤ ꯑꯉꯥꯡꯁꯤꯡꯗꯒꯤ ꯍꯧꯔꯒ ꯑꯍꯜ ꯐꯥꯎꯕ ꯁꯥꯟꯅꯕ ꯌꯥꯏ꯫ ꯃꯔꯝ ꯑꯁꯤꯅ ꯅꯤꯁꯥꯒꯤ ꯏꯄꯥꯛꯇꯒꯤ ꯀꯟꯅꯕ ꯁꯔꯤꯠ ꯁꯔꯥ ꯑꯃꯗꯤ ꯊꯥꯡ ꯇꯥ ꯃꯁꯥꯟꯅ ꯑꯁꯤ ꯍꯧꯔꯛꯂꯤꯕ ꯃꯤꯔꯣꯜꯅ ꯁꯥꯟꯅꯗꯨꯅ ꯃꯁꯥꯟꯅ ꯑꯁꯤ ꯌꯣꯛꯈꯠꯁꯤ ꯍꯥꯏꯅ ꯃꯍꯥꯛꯅ ꯃꯈꯥ ꯇꯥꯈꯤ꯫ ꯉꯁꯤꯒꯤ ꯊꯧꯔꯝ ꯑꯗꯨꯗ ꯁꯤꯟꯗꯝ ꯁꯪꯂꯦꯟ ꯑꯁꯤꯒꯤ ꯃꯍꯩꯔꯣꯏꯁꯤꯡꯅ ꯎꯠꯄ ꯊꯥꯡ ꯇꯥꯒꯤ ꯗꯦꯃꯣꯟꯁꯇ꯭ꯔꯦꯁꯟ ꯎꯠꯄꯒ ꯂꯣꯏꯅꯅ ꯄꯥꯅꯥ ꯑꯁꯤꯒꯤ ꯃꯨꯛꯅꯥꯁꯨ ꯁꯥꯟꯅꯈꯤ꯫ ꯏꯃꯥ ꯏꯄꯥ, ꯑꯣꯖꯥ ꯒꯨꯔꯨ, ꯑꯣꯏꯕ ꯂꯥꯏꯅꯤ ꯍꯥꯏꯅ ꯇꯝꯕꯤꯔꯤꯕꯁꯦ ꯑꯁꯤꯅ ꯑꯗꯨꯝ ꯇꯥꯛꯑꯕꯅꯤ꯫ ꯄꯤꯛꯂꯤꯕ ꯑꯉꯥꯡꯁꯤꯡ ꯑꯁꯤꯗ ꯊꯛꯁꯤ ꯈꯥꯁꯤꯕꯨ ꯌꯥꯎꯗ꯭ꯔꯕꯗꯤ ꯑꯉꯥꯡꯁꯤꯡ ꯑꯁꯤꯅ ꯁꯨꯝ ꯆꯥꯎꯈꯠꯂꯛꯄꯗꯒꯤꯗꯤ ꯂꯝꯆꯦꯜ ꯂꯝꯍꯥꯏꯗ ꯗꯦꯂꯤꯟꯀ꯭ꯋꯦꯟꯁꯤ ꯑꯣꯏꯔꯛꯇꯅ ꯃꯃꯥ ꯃꯄꯥꯅ ꯍꯥꯏꯕ ꯌꯥꯗꯗꯅ ꯃꯃꯥ ꯃꯄꯥꯕꯨ ꯊꯥꯛꯅꯤꯡꯗꯕ, ꯃꯃꯥ ꯃꯄꯥꯕꯨ ꯌꯣꯛꯅꯤꯡꯗꯕ, ꯃꯃꯥ ꯃꯄꯥꯕꯨ ꯀꯟꯅꯤꯡꯗꯕ ꯃꯌꯥꯝ ꯑꯃꯁꯨ ꯂꯩꯔꯤꯕꯅꯤ꯫ ꯑꯁꯤꯒꯨꯝꯕ ꯊꯥꯡ ꯇꯥꯒꯤ ꯁꯪꯂꯦꯟ ꯑꯁꯤꯒꯨꯝꯕꯁꯤꯗ ꯑꯩꯈꯣꯏꯒꯤ ꯑꯉꯥꯡꯁꯤꯡꯁꯤꯅ ꯈꯪꯖꯤꯟꯕꯤꯔꯛꯇꯅ ꯃꯍꯩ ꯃꯁꯤꯡ ꯑꯁꯦ, ꯃꯁꯤꯒꯤ ꯊꯛꯁꯤ ꯈꯥꯁꯤ ꯑꯁꯦ ꯇꯝꯕꯤꯔꯕꯗꯤ ꯃꯃꯥ ꯃꯄꯥ ꯂꯩꯇꯕ ꯂꯥꯏꯕꯛ ꯊꯤꯕ ꯑꯉꯥꯡꯁꯤꯡ ꯐꯥꯎꯕꯗ ꯃꯔꯣꯝꯗꯣꯝ ꯏꯃꯥꯏ ꯆꯨꯝꯗꯗꯅ ꯂꯝꯗꯝ ꯑꯁꯤꯒꯤ ꯑꯣꯏꯕ, ꯂꯩꯕꯥꯛ ꯑꯁꯤꯒꯤ, ꯖꯥꯇꯤ ꯑꯁꯤꯒꯤ ꯑꯣꯏꯕ ꯌꯥꯝꯅ ꯃꯃꯜ ꯌꯥꯝꯕ ꯁꯅꯥꯗꯒꯤꯁꯨ ꯍꯦꯟꯅ ꯌꯥꯝꯕ ꯃꯅꯤꯃꯨꯛꯇꯥ ꯍꯥꯏꯕꯗꯣ ꯑꯣꯏꯒꯗꯧꯔꯤꯕꯅꯤ꯫